ꯃꯊꯦꯜꯁꯤꯗꯤ ꯆꯒꯦꯝ ꯄꯣꯝꯕꯅꯤ ꯑꯩꯈꯣꯏ ꯃꯩꯇꯩꯁꯤꯡꯅ ꯌꯥꯝꯅ ꯆꯥꯕ ꯆꯥꯔꯁꯤ ꯂꯥꯛꯑꯣ ꯇꯣ ꯆꯒꯦꯝ ꯄꯣꯝꯕ ꯐꯣꯡ ꯐꯣꯡ ꯁꯥꯕ ꯉꯁꯤꯒꯤ ꯃꯊꯦꯜꯁꯤꯗꯤ ꯆꯒꯦꯝ ꯄꯣꯝꯕꯅꯤ ꯑꯩꯈꯣꯏ ꯃꯩꯇꯩꯁꯤꯡꯅ ꯌꯥꯝꯅ ꯄꯥꯝꯅ ꯆꯥꯅꯕ ꯀꯣ ꯌꯥꯝꯅꯁꯨ ꯍꯥꯎꯕ ꯆꯒꯦꯝ ꯄꯣꯝꯕ ꯍꯋꯥꯏꯖꯥꯔ ꯍꯥꯞꯄꯒ ꯍꯪꯒꯥꯝꯒ ꯀꯣ ꯄꯥꯈꯣꯟ ꯂꯥꯁꯇꯒ ꯊꯥꯛꯑꯒ ꯌꯥꯝꯅ ꯍꯥꯎꯕ ꯆꯒꯦꯝ ꯄꯣꯝꯕꯗꯨꯅꯤ ꯉꯁꯤꯒꯤ ꯌꯦꯟꯖꯥꯡꯁꯦ ꯑꯗꯣ ꯑꯩ ꯁꯤ ꯃꯆꯜꯁꯤꯡꯁꯦ ꯑꯃꯨꯛꯇꯪ ꯍꯥꯏꯖꯔꯛꯀꯦ ꯃꯌꯥꯝ ꯍꯪꯒꯥꯝ ꯐ꯭ꯔꯦꯁ ꯀꯣ ꯑꯗꯒꯤ ꯎ ꯃꯣꯔꯣꯛ ꯑꯇꯦꯛꯄ ꯍꯩꯔꯤꯕꯣꯞ ꯄꯥꯈꯣꯟ ꯑꯋꯥ ꯐꯗꯤꯒꯣꯝ hawai thrak fadigom napakpi yongchak si hoji khet gi ready daga leire ko yongkhot ka thamaga aduga moro atekpa chantru umoro akangba adu khwai maru oibadi cheng si leire ko cheng aduga hawai ton nakupi nga akangba su sida leire ko aduga mayam marak sidagi khwai dagi wat pa yadaba ma yaudragadi khoi chagem pomba se mapung phadaba adudo ai hoji kaino yenganjarage leire ko machan singji sida leire aduga watpa yadaba je si leire ko hoija mayom mari sida leire ko hoija mayom mari leire ado akhoi gi imung se mi se yamna yamba ko akhoi dada ahum inamma angang sing akhoi pulap yamba na maram oraga hinjang se yam thongdaba yadaba adudagi machal se mayam yamini ado ai hoji thongna bagi sem sajarage mayam ngai minarsi yongchakti namana hoji khetpa haure aduga te hoji hangam soiba loire ado hoji totpa gi matang du yore hoji totpa khotpa do hoji tawjarage jaloin mak leire ko ready da chanam tilau yongchak aduga moroi mapang leire hangam mathangda hawai ton aduga chantruk ko mathangda cheng amu hapasi si cheng siga hangam siga hawai ton dagi pak kano chantruk ko si myam se phajana mix tawbirani hana kai hapakadabuna habdo hoji yeminarsi hoji hapto se hangam thawni ko asa thaw se si je horen chagem pom se ocean ba mahaw leina bagi kitang kha yam baden taw kitang kha hapaga si to khai bada yawbi hoba ko happy hoba mahaw yam na lei smain hapa se hoji khang thangale thaw hai dore hoji khang sare ha mada hing hana hapani hing hape de mathang da jira duga tejpata tejpata mathangda tillau mathangda mu napakpi aduga mathangda samaroi si samaroi nakupi napakpi si je munjam bang haknai minarsi haji maroi munjale ado sai hangam ga chenga totkiba thau haba totkiba do haji hapchan jarage maroi se chang chang launa khajana munle ko ai se jare ai se khajana khai jirani khajana hangam ga tola ngaubudo munjale ado sai jama adagi machu jira suba moro machu ko machu hape haji jemo okhairaniคนนี้ยามเนี่ยดูว่าคนแบบตั้งเชียงดียามประมาณพกแร่ด้วยชุมชนเตะหาพกเดวาลีหาตั้งสิโอเคแล้วเด้อมาคงกุบสลัดทำมันนี่คนนะซึ่งคงกุบฉันด้วยนะมา Jadi, hadana munjale
ꯑꯗꯣ ꯍꯧꯖꯤꯛ ꯑꯩꯈꯣꯏ ꯃꯍꯤ ꯍꯥꯞꯆꯔꯒꯦ ꯃꯍꯤꯁꯦ ꯍꯥꯞꯇ꯭ꯔꯤꯉꯩ ꯃꯃꯥꯡꯗ ꯑꯩꯈꯣꯏꯅ ꯆꯦꯡꯒꯤ ꯃꯍꯤꯀꯣ ꯆꯤꯡꯍꯤꯁꯦ ꯈꯤꯇꯪ ꯍꯥꯞꯄꯤꯒꯅꯤꯀꯣ ꯆꯤꯡꯍꯤ ꯍꯥꯞꯄꯤꯁꯤ ꯃꯔꯝꯁꯤ ꯑꯩꯈꯣꯏ ꯆꯒꯦꯝꯄꯣꯝꯕꯁꯦ ꯍꯣꯔꯦꯟ ꯅꯪ ꯂꯥꯎꯔꯒ ꯃꯍꯥꯎ ꯂꯩꯅꯕꯒꯤꯗꯃꯛꯇꯀꯣ ꯍꯥꯏꯕꯤꯔꯅꯤ ꯑꯗꯨꯒ ꯍꯧꯖꯤꯛꯇ ꯑꯃꯨꯛ ꯃꯍꯤ ꯍꯥꯞꯆꯤꯟꯖꯔꯅꯤꯀꯣ ꯑꯩꯈꯣꯏ ꯃꯍꯤꯁꯦ ꯍꯥꯞꯄ ꯃꯇꯝꯗ ꯌꯥꯔꯤꯕ ꯃꯈꯩ ꯑꯩꯈꯣꯏꯅ ꯏꯁꯤꯡ ꯑꯁꯥꯕ ꯍꯥꯞꯄꯤꯒꯗꯕꯅꯤ ꯏꯁꯤꯡ ꯑꯁꯥꯕ ꯍꯥꯞꯄꯤꯔꯕꯗꯤ ꯍꯦꯟꯖꯥꯡꯗꯨꯗ ꯃꯈꯣꯏꯗ ꯑꯃꯨꯛ ꯏꯪꯗꯕꯒꯤ ꯆꯥꯡ ꯂꯩꯇꯕꯤꯗ ꯑꯗꯨꯝ ꯁꯧꯒꯠꯂꯛꯄꯒꯤ ꯌꯥꯕꯒꯤ ꯆꯥꯡꯗ ꯌꯥꯝ ꯌꯦꯡꯃꯤꯟꯅꯔꯁꯤ ꯍꯧꯖꯤꯛ ꯑꯣꯠꯈꯥꯏꯔꯁꯤꯀꯣ ꯍꯧꯖꯤꯛ ꯑꯣꯠꯈꯥꯏꯔꯒ ꯑꯗꯨꯒ ꯑꯩꯈꯣꯏꯅ ꯁꯧꯒꯠꯂꯛꯄ ꯉꯥꯏꯃꯤꯟꯅꯔꯁꯤꯀꯣ ꯑꯁꯤ ꯑꯗꯨꯝ ꯏꯁꯤꯡ ꯑꯁꯥꯕꯅꯤꯅ ꯌꯥꯝ ꯊꯨꯅꯗꯤ ꯁꯧꯒꯠꯂꯛꯑꯅꯤꯀꯣ ꯑꯩꯈꯣꯏ ꯍꯧꯖꯤꯛ ꯃꯍꯤꯁꯤ ꯍꯥꯞꯄꯒ ꯑꯗꯨꯝ ꯏꯁꯤꯡ ꯑꯁꯥꯕ ꯑꯣꯏꯔꯕꯅꯤꯅ ꯑꯗꯨꯝ ꯁꯧꯒꯠꯂꯛꯑꯦꯀꯣ ꯑꯗꯣ ꯍꯧꯖꯤꯛ ꯍꯋꯥꯏꯖꯥꯔ ꯀꯩꯀꯩ ꯍꯥꯞꯄ ꯈꯣꯠꯄ ꯍꯧꯖꯤꯛ ꯉꯥꯏꯍꯥꯛꯇꯪ ꯁꯧꯒꯠꯂꯒ ꯑꯃꯨꯛ ꯉꯥꯏꯃꯤꯟꯅꯔꯁꯤ ꯍꯧꯖꯤꯛꯁꯤꯗ ꯍꯋꯥꯏꯖꯥꯔ ꯃꯌꯣꯝ 4 ꯂꯩꯔꯦꯀꯣ ꯃꯌꯣꯝ 4ꯁꯤꯗꯒꯤ ꯍꯋꯥꯏꯖꯥꯔꯁꯦ ꯑꯩꯈꯣꯏꯅ ꯑꯃꯨꯛꯇ ꯄꯨꯂꯞ ꯊꯥꯛꯆꯟꯕ ꯅꯠꯇꯕ ꯍꯧꯖꯤꯛ ꯁꯧꯒꯠꯂꯛꯄꯁꯤꯗ ꯑꯃꯈꯛꯇꯪ ꯊꯥꯛꯆꯜꯂꯒ ꯍꯣꯔꯦꯟ ꯁꯣꯛ ꯇꯧꯕ ꯃꯇꯝꯗ ꯑꯃꯨꯛ ꯍꯋꯥꯏꯖꯥꯔꯁꯦ ꯄꯨꯟꯅ ꯉꯧꯍꯧꯔꯒ ꯍꯣꯔꯦꯟ ꯍꯥꯞꯄꯗꯨꯅ ꯍꯦꯟꯅ ꯃꯍꯥꯎ ꯂꯩꯅꯕꯀꯣ ꯍꯧꯖꯤꯛ ꯌꯦꯡꯉꯁꯤ ꯑꯃꯈꯛꯇꯪ ꯍꯥꯞꯆꯜꯂꯁꯤ ꯍꯧꯖꯤꯛ ꯑꯩꯈꯣꯏꯅ ꯍꯋꯥꯏꯖꯥꯔ ꯃꯌꯣꯝ ꯑꯃꯨꯛ ꯍꯥꯟꯅ ꯍꯥꯞꯇꯣꯏꯁꯦ ꯃꯨꯟꯖꯟꯅꯕꯒꯤꯗꯃꯛꯇꯅꯤꯀꯣ ꯈꯔ ꯐꯖꯅ ꯌꯥꯝꯅ ꯃꯨꯟꯖꯜꯂꯒ ꯍꯥꯎꯅꯕꯒꯤꯀꯣ ꯃꯍꯥꯎ ꯂꯩꯅꯕ ꯑꯗꯣ ꯍꯧꯖꯤꯛ ꯍꯥꯞꯆꯟꯖꯔꯒꯦ ꯁꯤꯗ ꯍꯧꯖꯤꯛ ꯍꯥꯞꯆꯜꯂꯦ ꯍꯋꯥꯏꯖꯥꯔꯁꯦ ꯍꯥꯞꯆꯜꯂꯒ ꯃꯍꯥꯎ ꯂꯩꯅꯕꯒꯤꯗꯃꯛꯇꯀꯣ ꯑꯗꯨꯒ ꯍꯣꯔꯦꯟ ꯁꯣꯛ ꯇꯧꯕꯗ ꯑꯃꯨꯛ ꯑꯇꯣꯞꯄ ꯍꯋꯥꯏꯖꯥꯔ ꯈꯔ ꯑꯃꯨꯛꯀꯣ ꯁꯤ ꯍꯋꯥꯏꯖꯥꯔ ꯍꯥꯞꯄꯒꯤ ꯇꯟꯖꯥꯁꯤꯗ ꯑꯃꯨꯛ ꯌꯣꯡꯆꯥꯛ ꯍꯥꯞꯄꯧꯔꯅꯤ ꯌꯣꯡꯆꯥꯛ ꯍꯥꯞꯆꯜꯂꯦ ꯑꯗꯨꯒ ꯃꯣꯔꯣꯛ ꯑꯇꯦꯛꯄ ꯑꯗꯨꯒ ꯑꯃꯨꯛ ꯎꯃꯣꯔꯣꯛ ꯀꯣ ꯑꯀꯪꯕꯁꯤꯁꯨ ꯑꯗꯨꯝ ꯁꯤꯗ ꯍꯥꯞꯄꯧꯕꯤꯕ ꯑꯉꯥꯡ ꯌꯥꯎꯕꯅꯤꯅ ꯁꯦꯒꯥꯏꯖꯗ꯭ꯔꯦ ꯑꯗꯨꯝ ꯃꯄꯨꯡ ꯑꯣꯏꯅ ꯍꯥꯞꯆꯔꯦ ꯍꯧꯖꯤꯛꯅ ꯑꯃꯨꯛ ꯍꯩꯔꯤꯕꯣꯞ ꯍꯩꯔꯤꯕꯣꯞ ꯁꯤꯁꯦ ꯑꯃꯨꯛ ꯍꯥꯞꯄꯒ ꯑꯩꯈꯣꯏꯅ ꯑꯣꯠꯈꯥꯏꯕꯤꯔꯅꯤ ꯍꯧꯖꯤꯛ ꯁꯤ ꯑꯣꯠꯈꯥꯏꯔꯕ ꯃꯇꯨꯡꯁꯤꯗ ꯑꯃꯨꯛ ꯑꯩꯈꯣꯏ ꯍꯋꯥꯏꯊ꯭ꯔꯥꯛ ꯑꯃꯨꯛ ꯍꯥꯞꯄꯤꯔꯁꯤ ꯍꯋꯥꯏꯊ꯭ꯔꯥꯛꯁꯦ ꯍꯥꯞꯄꯒ ꯑꯃꯨꯛ ꯍꯧꯖꯤꯛ ꯑꯣꯠꯈꯥꯏꯔꯁꯤꯀꯣ ꯍꯧꯖꯤꯛ ꯁꯤꯁꯦ ꯑꯃꯨꯛ ꯑꯩꯈꯣꯏ ꯃꯈꯨꯝ ꯈꯨꯝꯖꯤꯜꯂꯒ ꯊꯝꯃꯒ ꯍꯋꯥꯏꯊ꯭ꯔꯥꯛ ꯀꯩꯀꯥꯁꯦ ꯑꯃꯨꯛ ꯃꯨꯟꯖꯜꯂꯛꯄ ꯉꯥꯏꯃꯤꯟꯅꯔꯁꯤ ꯃꯌꯥꯝ ꯍꯧꯖꯤꯛ ꯉꯥꯏꯍꯥꯛꯇꯪ ꯃꯈꯨꯝ ꯈꯨꯝꯖꯤꯜꯂ ꯊꯝꯃꯁꯤ ꯍꯧꯖꯤꯛ ꯑꯩꯈꯣꯏ ꯃꯈꯨꯝꯁꯦ ꯍꯥꯡꯗꯣꯛꯆꯔꯒꯦ ꯑꯗꯨꯒ ꯉꯥ ꯑꯌꯥꯏꯕ ꯊꯥꯛꯆꯟꯖꯔꯒꯦ ꯍꯥꯎꯗꯣꯏ ꯃꯥꯜꯂꯦ ꯍꯧꯖꯤꯛ ꯉꯥ ꯑꯌꯥꯏꯕ ꯊꯥꯛꯆꯜꯂꯦ ꯍꯧꯖꯤꯛ ꯄꯥꯈꯣꯟ ꯊꯥꯛꯆꯟꯖꯔꯒꯦ ꯄꯥꯈꯣꯟ ꯊꯥꯛꯆꯜꯂꯦ ꯑꯗꯨꯒ ꯑꯋꯥ ꯐꯗꯤꯒꯣꯝ ꯑꯃꯨꯛ ꯍꯥꯞꯆꯟꯖꯔꯒꯦ ꯑꯋꯥ ꯐꯗꯤꯒꯣꯝ ꯁꯥ ꯃꯔꯣꯏꯗꯣꯀꯣ ꯁꯤ ꯍꯧꯖꯤꯛ ꯑꯣꯠꯈꯥꯏꯖꯔꯒꯦ ꯍꯧꯖꯤꯛ ꯌꯥꯔꯦꯀꯣ ꯍꯧꯖꯤꯛ ꯑꯗꯨꯒ ꯁꯣꯛ ꯇꯧꯅꯕꯒꯤ ꯑꯃꯨꯛ ꯔꯦꯗꯤ ꯇꯧꯖꯔꯛꯑꯒꯦ ꯍꯧꯖꯤꯛꯀꯤ ꯁꯧꯈ꯭ꯔꯕ ꯍꯋꯥꯏꯖꯥꯔ ꯀꯩꯀꯩ ꯊꯥꯒ ꯁꯧꯍꯟꯕꯗꯨ ꯑꯃꯨꯛ ꯁꯣꯛ ꯇꯧꯔ ꯍꯥꯞꯅꯕꯒꯤꯗꯃꯛꯇ ꯍꯧꯖꯤꯛ ꯊꯥꯎ ꯍꯩꯖꯔꯒꯦ ꯌꯥꯔꯦ ꯍꯧꯖꯤꯛ ꯑꯗꯨꯅ ꯃꯣꯔꯣꯛ ꯍꯥꯟꯅ ꯈꯔ ꯇꯥꯍꯧꯔꯦ ꯇꯤꯜꯍꯧ ꯍꯥꯞꯆꯜꯂꯦ ꯍꯧꯖꯤꯛ ꯃꯔꯣꯏ ꯍꯥꯞꯆꯜꯂꯦ ꯁꯣꯛ ꯇꯧꯅꯕꯒꯤ ꯅꯥꯀꯨꯞꯄꯤ ꯅꯄꯥꯛꯄꯤ ꯂꯣꯏ ꯍꯥꯞꯆꯜꯂꯦ ꯍꯧꯖꯤꯛ ꯁꯥ ꯃꯔꯣꯏꯁꯨ ꯑꯗꯨꯝ ꯍꯥꯞꯄꯧꯔꯒꯦ फजन अखाबीरनी मरों मुंजन नायरसी सिंह हापौरसी हापौरसीको हजिक सिंह ngौरीङैसिदा सिंह हापगा फजना ओखाइबेनी ओखाइर खितंग हेक मुंजलक्पगा अखोइना हवाइजारसे हापसी नाकंदा सिसु कंदा सौरी को ब्रिक ब्रिक सौरी सिसे असो नाकंदगी अमु कनो सोक तौबदो सेहिदा मु हाइजलक्तोइनी को हजिक सिदैसिदा ngौबसिदा कोइ पाखोनजो मु खितंग हापौरसी को पाखोनजे हापगा सिदा ओखाइबी होरसी सोम नाकंदा सु पाखोन खितंग हापसले को अदो हजिक सोक तौबसे हजिक हापचनजरागे
ꯃꯔꯣꯏ ꯃꯨꯟꯖꯜꯂꯛꯑꯦ ꯑꯗꯨꯗꯨꯅ ꯍꯧꯖꯤꯛ ꯑꯩꯈꯣꯏꯅ ꯉꯁꯥꯏ ꯍꯋꯥꯏꯖꯥꯔ ꯃꯌꯣꯝ ꯑꯍꯨꯝ ꯈꯥꯎꯕꯗꯣ ꯑꯗꯨꯗꯣ ꯁꯤꯗ ꯑꯃꯨꯛ ꯍꯥꯞꯆꯤꯜꯂꯒ ꯐꯖꯅ ꯑꯣꯠꯈꯥꯏꯔꯁꯤ ꯍꯧꯖꯤꯛ ꯍꯋꯥꯏꯖꯥꯔꯁꯦ ꯃꯌꯣꯝꯁꯤꯗ ꯂꯩꯔꯦ ꯉꯁꯥꯏ ꯃꯌꯣꯝ ꯑꯍꯨꯝ ꯂꯩꯍꯧꯕꯗꯣ ꯁꯤꯗ ꯂꯩꯔꯦ ꯍꯥꯞꯆꯤꯟꯖꯔꯒꯦ ꯍꯧꯖꯤꯛ ꯁꯣꯛ ꯇꯧꯕꯁꯤꯗ ꯍꯥꯞꯆꯤꯜꯂꯁꯤ ꯍꯋꯥꯏꯖꯥꯔ ꯃꯌꯣꯝ ꯑꯃ ꯋꯥꯠꯂꯤ ꯃꯌꯣꯝ ꯑꯃ ꯍꯥꯞꯆꯤꯜꯂꯛꯑꯒꯦ ꯍꯧꯖꯤꯛ ꯂꯣꯏꯔꯦ ꯁꯤ ꯑꯃ ꯍꯥꯞꯆꯤꯜꯂꯛꯑꯅꯤ ꯑꯗꯨꯒ ꯁꯤꯅ ꯂꯣꯏꯔꯦ ꯁꯤꯁꯦ ꯐꯖꯅ ꯑꯣꯠꯈꯥꯏꯕꯤꯔꯅꯤ ꯑꯣꯠꯈꯥꯏꯕꯤꯔ ꯃꯇꯨꯡꯗ ꯑꯩꯈꯣꯏꯅ ꯉꯁꯥꯏꯒꯤꯗꯨꯗ ꯍꯥꯞꯆꯤꯟꯕꯤꯔꯅꯤ ꯁꯨꯃꯥꯏꯅ ꯃꯔꯣꯏꯁꯤꯒ ꯐꯖꯅ ꯑꯣꯠꯈꯥꯏꯕꯤꯔ ꯃꯇꯨꯡꯗ ꯑꯩꯈꯣꯏ ꯁꯤꯁꯦ ꯑꯃꯨꯛ ꯍꯥꯞꯆꯤꯜꯂꯁꯤ ꯍꯧꯖꯤꯛ ꯃꯌꯥꯝ ꯁꯤꯗ ꯑꯣꯠꯈꯥꯏꯔꯦ ꯁꯤꯗ ꯍꯧꯖꯤꯛ ꯑꯉꯧꯕꯗꯣ ꯍꯥꯞꯆꯤꯜꯂꯁꯤꯀꯣ ꯍꯋꯥꯏꯖꯥꯔ ꯑꯉꯧꯕ ꯍꯥꯞꯆꯤꯜꯂꯦ ꯁꯤꯗ ꯑꯗꯨꯒ ꯍꯧꯖꯤꯛ ꯑꯣꯠꯈꯥꯏꯔꯁꯤ ꯃꯌꯥꯝ ꯆꯥꯅꯕꯒꯤ ꯁꯨꯝ ꯔꯦꯗꯤ ꯑꯣꯏꯁꯜꯂꯦ ꯃꯍꯤꯁꯦ ꯈꯤꯇꯪꯗꯤ ꯅꯪꯈ꯭ꯔꯦ ꯑꯗꯨ ꯑꯣꯏꯔꯁꯨ ꯑꯗꯨꯝ ꯍꯥꯎꯗꯤ ꯍꯥꯎꯔꯅꯤ ꯑꯩꯅ ꯈꯟꯕꯗ ꯍꯧꯖꯤꯛ ꯆꯒꯦꯝꯄꯣꯝꯕ ꯂꯣꯏꯁꯜꯂꯛꯑꯦ ꯊꯨꯝ ꯍꯥꯞꯆꯤꯟꯖꯔꯒꯦ ꯍꯧꯖꯤꯛ ꯊꯨꯝ ꯍꯥꯞꯄꯒ ꯑꯃꯨꯛ ꯑꯣꯠꯈꯥꯏꯖꯔꯒꯦ ꯍꯧꯖꯤꯛ ꯊꯨꯝ ꯍꯥꯞꯄꯕꯅꯤ ꯂꯣꯏꯁꯟꯕꯒꯤ ꯇꯟꯖꯥ ꯌꯧꯔꯛꯑꯦ ꯍꯧꯖꯤꯛ ꯐꯗꯤꯒꯣꯝ ꯍꯥꯞꯆꯟꯅꯕꯒꯤ ꯃꯇꯝ ꯌꯧꯔꯛꯑꯦ ꯂꯣꯏꯔꯦ ꯍꯧꯖꯤꯛ ꯐꯗꯤꯒꯣꯝ ꯆꯥꯏꯁꯤꯟꯖꯔꯒꯦ ꯂꯣꯏꯔꯦ ꯃꯌꯥꯝ ꯍꯧꯖꯤꯛ ꯉꯥꯏꯍꯥꯛꯇꯪ ꯃꯈꯨꯝ ꯀꯨꯞꯄ ꯊꯝꯖꯔꯒꯦ ꯑꯗꯨꯒ ꯆꯥꯅꯕꯒꯤ ꯔꯦꯗꯤ ꯑꯣꯏꯍꯟꯅꯕ ꯐꯗꯤꯒꯣꯝ ꯍꯥꯞꯆꯜꯂꯦ ꯍꯧꯖꯤꯛ ꯂꯣꯏꯁꯜꯂꯦ ꯃꯌꯥꯝ ꯍꯧꯖꯤꯛ ꯆꯒꯦꯝꯄꯣꯝꯕ ꯂꯣꯏꯔꯦ ꯔꯦꯗꯤꯗ ꯂꯩꯔꯦ ꯑꯗꯣ ꯃꯌꯥꯝ ꯆꯥꯔꯁꯤ ꯂꯥꯛꯑꯣ ꯇꯣ ꯆꯒꯦꯝꯄꯣꯝꯕ ꯐꯣꯡ ꯐꯣꯡ ꯁꯥꯕ ꯃꯌꯥꯝ ꯆꯥꯔꯁꯤ ꯂꯥꯛꯑꯣ ꯃꯌꯥꯝ ꯑꯩꯒꯤ ꯚꯤꯗꯤꯑꯣꯁꯤꯕꯨ ꯅꯨꯡꯉꯥꯏꯕꯤꯔꯕꯗꯤ ꯂꯥꯏꯛ ꯁꯕꯁꯀ꯭ꯔꯥꯏꯕ ꯇꯧꯕꯤꯔꯝꯃꯨ ꯍꯥꯏꯅ ꯍꯥꯏꯖꯔꯤ ꯃꯌꯥꯝꯗ ꯀꯃꯦꯟꯁꯨ ꯍꯥꯎꯗꯧ ꯃꯥꯜꯂꯤ ꯃꯥꯟꯗꯦ ꯀꯃꯦꯟꯁꯨ ꯇꯧꯕꯤꯔꯝꯃꯨ ꯊꯦꯡꯛ ꯌꯨ ꯁꯣ ꯃꯆ ꯐꯣꯔ ꯋꯥꯆꯤꯡ ꯕꯥꯏ ꯕꯥꯏ